ꯃꯤꯈꯜꯒꯤ ꯃꯤꯇꯤꯡ ꯆꯥꯛꯆꯥ ꯍꯩꯖꯥꯟꯅꯒꯦ ꯍꯥꯏꯔꯕꯗꯤ ꯃꯤꯈꯤꯌꯥꯗ ꯃꯥꯡꯖꯧꯅꯅ ꯈꯪꯍꯜꯂꯨ꯫ ꯂꯥꯛꯀꯗꯧꯔꯤꯕ ꯀꯨꯝꯖꯥ 2022ꯒꯤ ꯑꯉꯟꯕ ꯁꯔꯨꯛꯇ ꯄꯥꯡꯊꯣꯛꯀꯗꯧꯔꯤꯕ ꯃꯅꯤꯄꯨꯔ ꯕꯤꯙꯥꯟ ꯁꯚꯥ ꯃꯤꯈꯜꯒ ꯃꯔꯤ ꯂꯩꯅꯅ ꯃꯌꯥꯡ ꯏꯝꯐꯥꯜ ꯈꯨꯃꯟ ꯌꯨꯊ ꯑꯦꯁꯣꯁꯤꯌꯦꯁꯟ ꯃꯤꯈꯤꯌꯥꯅ ꯀꯣꯟꯕ ꯃꯐꯝꯁꯤꯡꯗ, ꯍꯥꯏꯕꯗꯤ ꯀꯣꯟꯆꯥꯛꯀꯤ ꯑꯦꯔꯤꯌꯥꯁꯤꯡꯗ ꯃꯤꯈꯜꯒꯤ ꯃꯤꯇꯤꯡ ꯇꯧꯕ, ꯆꯥꯛꯆꯥ ꯍꯩꯖꯥꯟꯅꯕ, ꯆꯥꯛꯂꯦꯟ ꯁꯤꯟꯕ ꯃꯇꯝꯗ ꯑꯦꯁꯣꯁꯤꯌꯦꯁꯟ ꯑꯁꯤꯗ ꯃꯥꯡꯖꯧꯅꯅ ꯈꯪꯍꯟꯕꯤꯅꯅꯕ ꯑꯦꯁꯣꯁꯤꯌꯦꯁꯟ ꯑꯁꯤꯒꯤ ꯆꯦꯔꯣꯜ ꯑꯃꯅ ꯑꯥꯄꯤꯜ ꯇꯧꯔꯛꯂꯤ꯫ ꯂꯣꯏꯅꯅ ꯅꯨꯃꯤꯗꯥꯡꯒꯤ ꯑꯊꯦꯡꯕ ꯃꯇꯝꯗ ꯃꯌꯥꯏ ꯀꯥꯕ ꯆꯤꯟꯖꯥꯛ, ꯁꯥꯟꯅꯩ ꯌꯨꯅꯩꯕ, ꯈꯠꯅ ꯆꯩꯅꯕ ꯇꯧꯕꯤꯗꯅꯕꯁꯨ ꯆꯦꯔꯣꯜ ꯑꯁꯤꯅ ꯑꯥꯄꯤꯜ ꯇꯧꯔꯛꯂꯤ꯫ ꯆꯤꯡꯈꯩ ꯆꯤꯡꯗ ꯁꯥꯒꯠꯂꯤꯕ ꯋꯥꯇꯔ ꯄ꯭ꯂꯥꯟꯠ ꯁꯪꯒꯥꯕ ꯌꯥꯕꯒꯤ ꯐꯤꯕꯝꯗ ꯂꯩꯔꯦ꯫ ꯊꯧꯕꯥꯜ ꯗꯥꯝꯗꯒꯤ ꯄꯨꯔꯛꯄ ꯏꯁꯤꯡꯅ ꯇ꯭ꯔꯤꯠꯃꯦꯟꯠ ꯇꯧꯔꯒ ꯏꯝꯐꯥꯜ ꯁꯤꯇꯤ ꯑꯃꯁꯨꯡ ꯒ꯭ꯔꯦꯇꯔ ꯏꯝꯐꯥꯜꯒꯤ ꯑꯀꯣꯏꯕꯗ ꯏꯁꯤꯡ ꯄꯤꯅꯅꯕꯒꯤ ꯋꯥꯇꯔ ꯄ꯭ꯂꯥꯟꯠ ꯑꯃ ꯑꯣꯏꯔꯤꯕ ꯆꯤꯡꯈꯩ ꯆꯤꯡꯒꯤ ꯋꯥꯇꯔ ꯇ꯭ꯔꯤꯠꯃꯦꯟꯠ ꯄ꯭ꯂꯥꯟꯠ ꯑꯁꯤ ꯍꯧꯖꯤꯛ ꯐꯪꯁꯅꯦꯜ ꯑꯣꯏꯕꯒ ꯂꯣꯏꯅꯅ ꯑꯊꯨꯕ ꯃꯇꯝꯗ ꯁꯪꯒꯥꯕ ꯌꯥꯕꯒꯤ ꯐꯤꯕꯝꯗ ꯂꯩꯔꯦ ꯍꯥꯏꯔꯤ꯫ ꯊꯧꯕꯥꯜ ꯗꯥꯝꯗꯒꯤ ꯆꯤꯡꯈꯩ ꯆꯤꯡ ꯐꯥꯎꯕ ꯀꯤꯂꯣꯃꯤꯇꯔ 16, ꯃꯤꯇꯔ 100 ꯁꯥꯡꯕ ꯑꯁꯤ ꯇꯅꯦꯜ ꯑꯅꯤꯗ ꯏꯁꯤꯡ ꯑꯁꯤ ꯄꯨꯔꯒ ꯂꯥꯛꯄꯅꯤ꯫ ꯄ꯭ꯔꯣꯖꯦꯛ ꯑꯁꯤ ꯂꯨꯄꯥ ꯀꯣꯇꯤ 280 ꯂꯥꯈ 46 ꯆꯪꯅ ꯄꯥꯏꯈꯠꯂꯛꯄꯅꯤ꯫ ꯋꯥꯇꯔ ꯇ꯭ꯔꯤꯠꯃꯦꯟꯠ ꯄ꯭ꯂꯥꯟꯠ ꯑꯁꯤꯅ ꯃꯤꯌꯥꯝꯗ ꯊꯛꯅꯕ ꯏꯁꯤꯡ ꯃꯤꯂꯤꯌꯟ ꯒꯦꯂꯣꯟ 7.5ꯀꯤ ꯆꯥꯡꯗ ꯅꯣꯡꯃꯗ ꯄꯤꯕ ꯉꯝꯒꯗꯧꯔꯤ꯫ ꯍꯤꯔꯝ ꯑꯁꯤꯒ ꯃꯔꯤ ꯂꯩꯅꯅ ꯁ꯭ꯇꯦꯠꯀꯤ ꯆꯤꯐ ꯃꯤꯅꯤꯁꯇꯔ ꯑꯦꯟ ꯕꯤꯔꯦꯟ ꯁꯤꯡꯍꯅꯁꯨ ꯃꯍꯥꯛꯀꯤ ꯁꯣꯁꯤꯌꯦꯜ ꯃꯤꯗꯤꯌꯥꯒꯤ ꯄ꯭ꯂꯦꯠꯐꯣꯔꯝꯗ ꯄꯣꯁꯠ ꯇꯧꯔꯛꯄꯒ ꯂꯣꯏꯅꯅ ꯍꯥꯏꯔꯤꯕ ꯋꯥꯇꯔ ꯇ꯭ꯔꯤꯠꯃꯦꯟꯠ ꯄ꯭ꯂꯥꯟꯠ ꯑꯁꯤ ꯑꯊꯨꯕ ꯃꯇꯝꯗ ꯁꯪꯒꯥꯅꯕ ꯇꯧꯔꯒꯅꯤ ꯍꯥꯏꯅ ꯐꯣꯡꯗꯣꯛꯂꯤ꯫ ꯍꯩꯔꯣꯛꯀꯤ ꯑꯋꯥ ꯑꯅꯥ ꯇꯥꯔꯕ ꯃꯤꯑꯣꯏꯁꯤꯡꯗ ꯃꯅꯤꯄꯨꯔ ꯁꯔꯀꯥꯔꯅ ꯂꯧꯐꯝ ꯊꯣꯛꯄ ꯊꯕꯛꯁꯤꯡ ꯂꯧꯈꯠꯄꯤꯌꯨ, ꯊꯣꯛꯆꯣꯝ ꯔꯣꯃꯦꯟ꯫ ꯄꯣꯂꯤꯇꯤꯛꯁꯀꯤ ꯊꯕꯛ ꯊꯧꯔꯝ ꯑꯃꯠꯇ ꯌꯥꯎꯗꯅ ꯍꯤꯡꯅꯕꯒꯤ ꯂꯥꯟꯐꯝꯗ ꯗꯨꯀꯥꯟ ꯐꯝꯗꯨꯅ ꯍꯤꯡꯖꯔꯤꯕ ꯑꯩ ꯑꯃꯗꯤ ꯑꯩꯒꯤ ꯏꯃꯨꯡ ꯃꯅꯨꯡꯕꯨ ꯄꯥꯛꯇꯛꯅꯅ ꯌꯨꯝꯒꯤ ꯄꯣꯠꯆꯩ ꯀꯌꯥ ꯑꯃ ꯃꯩ ꯊꯥꯗꯨꯅ ꯑꯃꯗꯤ ꯌꯨꯝꯒꯤ ꯂꯩꯔꯝꯕ ꯁꯅꯥ ꯂꯨꯄꯥ ꯂꯟꯊꯨꯝ ꯄꯨꯝꯅꯃꯛ ꯄꯨꯕꯤꯈ꯭ꯔꯕ ꯑꯁꯤ ꯁ꯭ꯇꯦꯠ ꯑꯁꯤꯕꯨ ꯂꯨꯆꯤꯡꯂꯤꯕ ꯁꯔꯀꯥꯔ ꯑꯁꯤꯅ ꯃꯤꯠꯌꯦꯡ ꯆꯪꯕꯤꯌꯨ ꯍꯥꯏꯗꯨꯅ ꯍꯩꯔꯣꯛꯀꯤ ꯊꯧꯗꯣꯛꯇ ꯑꯋꯥꯕ ꯆꯩꯊꯦꯡ ꯐꯪꯍꯧꯔꯕ ꯊꯣꯛꯆꯣꯝ ꯔꯣꯃꯦꯟꯅ ꯄꯥꯎꯃꯤꯁꯤꯡꯒꯤ ꯈꯨꯠꯊꯥꯡꯗ ꯑꯥꯄꯤꯜ ꯇꯧꯔꯛꯂꯤ꯫ ꯃꯅꯤꯄꯨꯔ ꯄ꯭ꯔꯦꯁ ꯀ꯭ꯂꯕꯇ ꯉꯔꯥꯡ ꯅꯨꯡꯊꯤꯜ ꯄꯥꯡꯊꯣꯛꯈꯤꯕ ꯄꯥꯎꯒꯤ ꯃꯤꯐꯝ ꯑꯃꯗ ꯊꯣꯛꯆꯣꯝ ꯔꯣꯃꯦꯟꯅ ꯍꯥꯏꯈꯤꯕꯗ, ꯊꯥ ꯑꯁꯤꯒꯤ 25ꯗ ꯃꯁꯛ ꯈꯪꯗꯕ ꯍꯦꯜꯃꯦꯠ ꯑꯃꯗꯤ ꯃꯥꯏꯈꯨꯝ ꯎꯞꯄ ꯃꯤꯑꯣꯏ 30-40ꯅ ꯍꯩꯔꯣꯛ ꯄꯥꯔꯠ 2 ꯊꯣꯛꯆꯣꯝ ꯂꯩꯀꯥꯏꯗ ꯂꯩꯕ ꯃꯍꯥꯛꯀꯤ ꯃꯌꯨꯝꯗ ꯃꯔꯝ ꯑꯃꯠꯇ ꯇꯥꯛꯇꯅ ꯌꯨꯝ ꯀꯩ ꯊꯨꯒꯥꯏꯕꯗ ꯅꯠꯇꯅ ꯏꯃꯨꯡ ꯃꯅꯨꯡꯒꯤ ꯃꯤꯑꯣꯏꯁꯤꯡ ꯍꯥꯠꯅꯅꯕ ꯇꯧꯔꯛꯈꯤꯕ ꯊꯧꯔꯥꯡ ꯑꯗꯨ ꯂꯥꯏꯕꯛ ꯊꯤꯕꯅꯤ꯫ ꯃꯍꯥꯛ ꯃꯁꯥꯃꯛꯇꯤ ꯄꯣꯂꯤꯇꯤꯀꯦꯜꯒ ꯃꯔꯤ ꯂꯩꯅꯕ ꯊꯕꯛ ꯊꯧꯔꯝ ꯑꯃꯠꯇ ꯌꯥꯎꯗꯦ ꯍꯥꯏꯔꯗꯨꯅ ꯃꯌꯨꯝꯗ ꯄꯥꯔꯇꯤ ꯑꯃꯠꯇꯒꯤ ꯐꯤꯔꯥꯜꯁꯨ ꯆꯤꯡꯈꯠꯄ ꯂꯩꯇꯦ꯫ ꯀꯔꯤꯒꯤꯗꯃꯛꯇ ꯃꯤꯑꯣꯏꯁꯤꯡ ꯑꯗꯨꯅ ꯃꯍꯥꯛꯀꯤ ꯃꯌꯨꯝꯗ ꯂꯥꯛꯇꯨꯅ ꯃꯍꯥꯛ ꯑꯃꯗꯤ ꯏꯃꯨꯡ ꯃꯅꯨꯡꯒꯤ ꯃꯤꯑꯣꯏꯁꯤꯡꯗ ꯑꯋꯥꯕ ꯄꯤꯔꯤꯕꯅꯣ? ꯅꯨꯃꯤꯠ ꯑꯗꯨꯗ ꯃꯍꯥꯛ ꯃꯁꯥ ꯗꯨꯀꯥꯟ ꯐꯝꯗꯨꯅ ꯂꯩ꯫ ꯃꯤꯑꯣꯏꯁꯤꯡ ꯑꯗꯨꯅ ꯃꯍꯥꯛꯄꯨ ꯃꯄꯥꯟꯗ ꯊꯣꯔꯛꯎ ꯍꯥꯏꯗꯨꯅ ꯀꯧꯊꯣꯔꯛꯄ ꯑꯗꯨꯗ ꯃꯍꯥꯛ ꯊꯣꯛꯈꯤꯕꯅꯤ, ꯑꯗꯨꯕꯨ ꯃꯐꯝ ꯃꯔꯥꯡ ꯈꯪꯗꯅ ꯅꯣꯡꯃꯩ ꯔꯥꯎꯟ ꯀꯌꯥ ꯕ꯭ꯂꯦꯡ ꯐꯥꯌꯔ ꯇꯧꯔꯛꯄꯗꯒꯤ ꯃꯍꯥꯛ ꯃꯁꯥ ꯀꯟꯖꯅꯕ ꯂꯥꯎꯕꯗ ꯃꯍꯥꯛꯀꯤ ꯃꯌꯥꯝꯕ ꯑꯃꯗꯤ ꯃꯅꯥꯎꯅꯨꯄꯥꯅ ꯊꯧꯗꯣꯛ ꯊꯣꯛꯐꯝ ꯑꯗꯨꯗ ꯆꯪꯂꯛꯇꯨꯅ ꯈꯨꯗꯣꯡꯊꯤꯕ ꯊꯧꯗꯣꯛ ꯑꯗꯨ ꯌꯥꯎꯈꯤꯕꯅꯤ꯫ ꯃꯍꯥꯛꯀꯤ ꯃꯌꯥꯝꯕ ꯔꯣꯃꯤꯌꯣꯗ ꯅꯣꯡꯃꯩ ꯀꯥꯞꯂꯛꯄꯗ ꯄꯥꯟꯈꯤꯗꯕ ꯑꯃꯗꯤ ꯃꯌꯥꯝꯕꯅ ꯄꯥꯏꯔꯝꯕ ꯄꯣꯠꯁꯛ ꯑꯃꯅ ꯊꯥꯔꯛꯄꯗꯒꯤ ꯆꯪꯂꯛꯂꯤꯕ ꯃꯤꯑꯣꯏꯁꯤꯡ ꯑꯗꯨꯒꯤ ꯃꯔꯛꯇ ꯑꯃ ꯁꯣꯛꯈꯤ꯫ ꯊꯧꯗꯣꯛꯁꯤꯡ ꯑꯗꯨ ꯊꯣꯛꯈ꯭ꯔꯕ ꯃꯇꯨꯡꯗ ꯃꯍꯥꯛ ꯃꯁꯥꯃꯛ ꯑꯃꯁꯨꯡ ꯏꯃꯨꯡ ꯃꯅꯨꯡꯒꯤ ꯃꯤꯑꯣꯏꯁꯤꯡ ꯌꯨꯝꯗ ꯂꯩꯕ ꯉꯝꯗꯅ ꯂꯩꯔꯤꯉꯩ ꯆꯩꯔꯛꯇ ꯇꯣꯉꯥꯟ ꯇꯣꯉꯥꯟꯕ ꯋꯥꯐꯝ ꯀꯌꯥ ꯄꯥꯎꯆꯦꯁꯤꯡꯗ ꯐꯣꯡꯗꯣꯛꯂꯤꯕ ꯑꯁꯤ ꯌꯨꯝꯐꯝ ꯌꯥꯎꯗꯕꯅꯤ꯫ ꯍꯤꯔꯝ ꯑꯁꯤꯒꯤ ꯃꯇꯥꯡꯗ ꯃꯅꯤꯄꯨꯔꯒꯤ ꯆꯤꯐ ꯃꯤꯅꯤꯁꯇꯔ ꯑꯣꯏꯔꯤꯕ ꯅꯣꯡꯊꯣꯝꯕꯝ ꯕꯤꯔꯦꯟ ꯑꯃꯗꯤ ꯃꯍꯥꯛꯀꯤ ꯂꯩꯉꯥꯛ ꯑꯁꯤꯗ ꯌꯥꯎꯔꯤꯕ ꯃꯤꯄꯨꯝ ꯈꯨꯗꯤꯡꯃꯛꯅ ꯊꯧꯗꯣꯛ ꯑꯁꯤꯒꯤ ꯆꯞ ꯆꯥꯕ ꯂꯪꯂꯥ ꯂꯪꯖꯦꯜ ꯄꯨꯊꯣꯛꯄꯤꯌꯨ꯫ ꯈꯨꯗꯣꯡꯊꯤꯔꯕ ꯅꯨꯃꯤꯠ ꯑꯗꯨꯗ ꯃꯍꯥꯛꯀꯤ ꯂꯩꯖꯔꯝꯕ ꯁꯅꯥ ꯂꯨꯄꯥ ꯄꯨꯝꯅꯃꯛ ꯄꯨꯕꯤꯈꯤꯕꯗ ꯅꯠꯇꯅ ꯄꯨꯕ ꯌꯥꯗꯕꯁꯤꯡ ꯃꯩ ꯊꯥꯗꯣꯛꯇꯨꯅ ꯃꯥꯡꯍꯟꯕꯤꯈꯤ꯫ ꯊꯧꯗꯣꯛ ꯑꯁꯤꯒ ꯃꯔꯤ ꯂꯩꯅꯅ ꯉꯁꯤ ꯐꯥꯎꯕꯗ ꯃꯅꯤꯄꯨꯔ ꯁꯔꯀꯥꯔꯒꯤ ꯃꯥꯏꯀꯩꯗꯒꯤ ꯑꯋꯥ ꯑꯅꯥ ꯇꯥꯔꯕ ꯃꯤꯑꯣꯏꯁꯤꯡꯗ ꯃꯤꯅꯨꯡꯁꯤꯒꯤ ꯑꯣꯏꯕ ꯃꯤꯠꯌꯦꯡ ꯑꯃꯠꯇ ꯌꯦꯡꯕꯤꯗ꯭ꯔꯤ꯫ ꯑꯋꯥꯕ ꯇꯥꯔꯕꯁꯤꯡ ꯉꯁꯤ ꯐꯥꯎꯕ ꯌꯨꯝꯗ ꯂꯩꯕ ꯉꯝꯗ꯭ꯔꯤꯕ ꯑꯁꯤ ꯌꯦꯡꯂꯒ ꯂꯝꯗꯝ ꯑꯁꯤꯗ ꯂꯩꯔꯤꯕ ꯑꯆꯨꯝꯕ ꯄꯥꯝꯕ ꯃꯤꯑꯣꯏꯁꯤꯡꯅ ꯆꯞ ꯆꯥꯕ ꯏꯟꯀ꯭ꯋꯥꯏꯔꯤ ꯇꯧꯕꯤꯗꯨꯅ ꯃꯔꯥꯜ ꯂꯩꯕꯁꯤꯡ ꯆꯩꯔꯥꯛ ꯄꯤꯕꯤꯌꯨ꯫ ꯍꯩꯔꯣꯛꯇ ꯂꯟ ꯊꯨꯝ ꯃꯥꯡꯍꯟꯕ ꯑꯃꯗꯤ ꯂꯧꯈꯠꯅꯕ ꯑꯈꯟꯅꯕ ꯃꯤꯑꯣꯏ ꯀꯥꯡꯕꯨ ꯑꯃ ꯂꯩꯔꯕ꯭ꯔꯥ ꯍꯥꯏꯕꯁꯤ ꯆꯤꯡꯅꯕ ꯐꯥꯎꯏ ꯍꯥꯏꯔꯗꯨꯅ ꯏꯂꯦꯛꯁꯟꯒꯤ ꯊꯕꯛ ꯊꯧꯔꯝ ꯑꯃꯠꯇꯗ ꯌꯥꯎꯖꯗꯕ ꯏꯃꯨꯡ ꯑꯃꯗ ꯑꯋꯥ ꯑꯅꯥ ꯌꯥꯎꯔꯕ ꯐꯥꯎꯕꯗ ꯂꯩꯉꯥꯛ ꯑꯁꯤꯅ ꯇꯨꯃꯤꯟꯅ ꯂꯩꯁꯤꯟꯕ ꯑꯁꯤ ꯅꯨꯡꯉꯥꯏꯇꯕ ꯐꯥꯎꯏ ꯍꯥꯏꯅ ꯊꯣꯛꯆꯣꯝ ꯔꯣꯃꯦꯟꯅ ꯄꯥꯎꯃꯤꯁꯤꯡꯗ ꯄꯦꯟꯗꯕ ꯐꯣꯡꯗꯣꯔꯛꯈꯤ꯫ ꯃꯤꯈꯜꯒꯤ ꯃꯇꯝ ꯅꯛꯁꯤꯜꯂꯛꯂꯒ ꯍꯤꯡꯁꯥ ꯇꯧꯕꯅ ꯃꯥꯏ ꯍꯦꯛꯇ ꯄꯥꯛꯀꯗꯕ ꯅꯠꯇꯦ, ꯇꯤ.ꯑꯩꯆ. ꯔꯥꯙꯦꯁ꯭ꯌꯥꯝ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ ꯃꯇꯝ ꯅꯛꯁꯤꯜꯂꯛꯄꯒ ꯍꯤꯡꯁꯥ ꯇꯧꯔꯒ ꯃꯥꯏ ꯍꯦꯛꯇ ꯄꯥꯛꯀꯗꯕ ꯅꯠꯇꯦ ꯍꯥꯏꯅ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯑꯦꯝ.ꯑꯦꯜ.ꯑꯦ. ꯗꯥꯛꯇꯔ ꯊꯣꯛꯆꯣꯝ ꯔꯥꯙꯦꯁ꯭ꯌꯥꯝꯅ ꯐꯣꯡꯗꯣꯛꯈ꯭ꯔꯦ꯫ ꯋꯥꯐꯝ ꯑꯁꯤ ꯉꯁꯤ ꯑꯦꯝ.ꯑꯦꯜ.ꯑꯦ.ꯅ ꯍꯩꯔꯣꯛ ꯑꯦ.ꯁꯤꯒꯤ ꯄꯣꯂꯤꯡ ꯅꯝꯕꯔ 33/7 ꯁꯤꯈꯣꯡ ꯕꯖꯥꯔꯒꯤ ꯌꯨꯝꯊꯣꯡ ꯈꯨꯗꯤꯡꯗ ꯄꯥꯛ ꯁꯟꯅ ꯕꯤ.ꯖꯦ.ꯄꯤꯒꯤ ꯊꯝꯕꯥꯜ ꯌꯦꯛꯄ ꯐꯤꯔꯥꯜ ꯆꯤꯡꯈꯠꯄ ꯍꯧꯗꯣꯛꯄꯒꯤ ꯊꯧꯔꯝꯗ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ ꯑꯦꯝ.ꯑꯦꯜ.ꯑꯦ. ꯇꯤ.ꯑꯩꯆ. ꯔꯥꯙꯦꯁ꯭ꯌꯥꯝꯅ ꯍꯥꯏ, ꯄꯣꯂꯤꯇꯤꯛꯁ ꯍꯥꯏꯕꯁꯤ ꯃꯤꯌꯥꯝꯒꯤ ꯊꯧꯒꯜ ꯇꯧꯕꯅꯤ꯫ ꯃꯤꯌꯥꯝꯒꯤ ꯑꯋꯥ ꯑꯅꯥ, ꯂꯩꯇ ꯂꯥꯏꯔ, ꯂꯝꯕꯤ ꯊꯣꯡꯒꯤ ꯑꯋꯥꯠꯄꯁꯤꯡ ꯑꯗꯨ ꯃꯦꯟꯈꯠꯇꯨꯅ ꯃꯤꯌꯥꯝꯕꯨ ꯅꯨꯡꯉꯥꯏꯍꯟꯕ ꯑꯗꯨ ꯄꯣꯂꯤꯇꯤꯛꯁꯅꯤ꯫ ꯌꯣꯠꯄꯥꯛ ꯄꯥꯏꯔꯒ ꯅꯨꯃꯤꯗꯥꯡꯗ ꯐꯤꯃꯨ ꯁꯦꯠꯂꯒ ꯑꯃꯗꯤ ꯍꯤꯡꯁꯥ ꯇꯧꯔꯒ ꯃꯤꯈꯜꯗ ꯍꯦꯛꯇ ꯃꯥꯏ ꯄꯥꯛꯀꯗꯕ ꯅꯠꯇꯦ꯫ ꯃꯤꯈꯜꯒꯤ ꯃꯇꯝꯗ ꯃꯥꯅ ꯃꯥꯅ ꯄꯥꯝꯖꯕ ꯃꯤꯑꯣꯏ ꯑꯗꯨꯗ ꯚꯣꯠ ꯄꯤꯕꯤꯌꯨ꯫ ꯃꯤꯈꯜꯒꯤꯗꯃꯛ ꯑꯃꯒ ꯑꯃꯒ ꯍꯨꯟꯅꯕ, ꯈꯠꯅ ꯆꯩꯅꯕ, ꯃꯆꯤꯟ ꯃꯅꯥꯎ ꯌꯦꯡꯊꯤꯅꯕ, ꯆꯪꯅꯗꯕ ꯑꯁꯤꯅꯆꯤꯡꯕ ꯅꯨꯡꯉꯥꯏꯇꯕ ꯊꯕꯛꯁꯤꯡ ꯑꯁꯤ BJPꯕꯨ ꯅꯨꯡꯁꯤꯕꯤꯕ ꯃꯤꯑꯣꯏ ꯑꯃꯠꯇꯅ ꯇꯧꯕꯤꯒꯅꯨ ꯍꯥꯏꯈꯤ꯫ ꯁꯤꯈꯣꯡ ꯈꯨꯜꯒꯤ ꯆꯥꯎꯈꯠ ꯊꯧꯔꯥꯡꯒꯤ ꯃꯇꯥꯡꯗ ꯄꯜꯂꯗꯨꯅ MLAꯅ ꯍꯥꯏ, ꯁꯤꯈꯣꯡꯗ ꯏꯂꯦꯛꯇ꯭ꯔꯤꯛꯀꯤ ꯑꯋꯥꯕ ꯂꯩꯍꯜꯂꯔꯣꯏ꯫ ꯏꯁꯂꯥꯝ ꯂꯥꯏꯅꯤꯡ ꯆꯠꯄꯁꯤꯡꯅ ꯅꯝꯅ ꯈꯨꯟꯗꯥꯔꯤꯕ ꯁꯤꯈꯣꯡꯒꯤ ꯃꯨꯁꯂꯤꯝ ꯏꯆꯤꯜ ꯏꯅꯥꯎꯁꯤꯡꯅ ꯏꯗꯇ ꯂꯥꯏ ꯈꯨꯔꯨꯝꯅꯕ ꯏꯗꯤꯒꯥꯍ ꯑꯃꯁꯨ ꯁꯦꯝꯂꯒꯅꯤ꯫ ꯄ꯭ꯔꯥꯏꯃꯥꯔꯤ ꯁ꯭ꯀꯨꯜ ꯑꯃꯁꯨ ꯑꯞꯒ꯭ꯔꯦꯗ ꯇꯧꯅꯕ ꯄ꯭ꯔꯣꯁꯦꯁ ꯇꯧꯔꯝꯕ ꯑꯗꯨ ꯃꯤꯈꯜ ꯃꯇꯨꯡꯗ ꯃꯈꯥ ꯆꯠꯊꯒꯅꯤ ꯂꯥꯎꯊꯣꯛꯈꯤ꯫ ꯃꯁꯤꯒꯤ ꯃꯊꯛꯇ ꯁꯤꯈꯣꯡꯗ ꯃꯍꯩ ꯃꯁꯤꯡꯒꯤ ꯑꯅꯧꯕ ꯃꯉꯥꯜ ꯑꯃ ꯇꯥꯍꯟꯗꯨꯅ IAS officer, IPS officer ꯀꯌꯥ ꯄꯨꯊꯣꯛꯅꯕ ꯍꯣꯠꯅꯕꯗ ꯑꯆꯧꯕ ꯊꯧꯗꯥꯡ ꯂꯧꯒꯅꯤ꯫ ꯁꯤꯈꯣꯡꯒꯤ ꯂꯝꯕꯤ ꯊꯣꯡ ꯋꯥꯔꯛꯁ ꯄ꯭ꯔꯣꯒ꯭ꯔꯥꯝꯗ ꯍꯥꯞꯇꯨꯅ ꯂꯝꯕꯤ ꯁꯦꯝꯕ ꯍꯧꯔꯦ ꯍꯥꯏꯈꯤ꯫ ꯄꯟꯕ ꯌꯥꯕꯗꯤ ꯉꯁꯤꯒꯤ ꯊꯧꯔꯝ ꯑꯗꯨꯗ 33/7 ꯁꯤꯈꯣꯡꯗꯒꯤ ꯍꯥꯟꯅ INCꯗ ꯌꯥꯎꯔꯝꯕ ꯚꯣꯠ 31 ꯑꯃꯗꯤ NPPꯗꯒꯤ ꯚꯣꯠ ꯃꯔꯤ ꯄꯨꯟꯅ ꯚꯣꯇꯔ 35ꯁꯨ BJPꯗ ꯅꯧꯅ ꯆꯪꯂꯛꯂꯦ꯫ ꯉꯁꯤꯒꯤ ꯊꯧꯔꯝ ꯑꯗꯨꯗ BJP ꯍꯩꯔꯣꯛ ꯃꯟꯗꯜꯒꯤ ꯃꯔꯨꯑꯣꯏꯕ ꯊꯧꯄꯨꯕꯁꯤꯡ, ꯏꯂꯦꯛꯇꯦꯗ ZP member, ꯄ꯭ꯔꯙꯥꯟꯅꯆꯤꯡꯕ ꯀꯌꯥꯁꯨ ꯁꯔꯨꯛ ꯌꯥꯈꯤ꯫ IRB ꯂꯧꯅꯕꯒꯤ ꯄ꯭ꯔꯣꯁꯦꯁ ꯂꯣꯏꯁꯤꯟꯗꯅ ꯂꯩꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯀꯨꯃꯥꯔꯤ L ꯇꯤꯂꯣꯇꯃꯥ ꯗꯦꯕꯤꯅ ꯍꯥꯏꯈ꯭ꯔꯦ, 2018ꯗ ꯔꯥꯖꯅꯥꯊꯅ ꯍꯣꯝ ꯃꯤꯅꯤꯁꯇꯔ ꯄꯥꯏꯔꯤꯉꯩ ꯄꯨꯂꯤꯁ ꯃꯣꯗꯔꯅꯥꯏꯖꯦꯁꯟꯒꯤꯗꯃꯛ ꯃꯅꯤꯄꯨꯔ ꯌꯥꯎꯅ ꯁ꯭ꯇꯦꯠ ꯃꯉꯥꯒꯤ IRBꯒꯤ ꯁꯦꯇꯜ ꯇꯧꯅꯕ ꯊꯕꯛ ꯂꯧꯈꯤꯕ ꯑꯗꯨ ꯅꯝꯁꯤꯟꯗꯨꯅ ꯊꯝꯈ꯭ꯔꯦ꯫ ꯁ꯭ꯇꯦꯠ ꯃꯔꯤꯒꯤꯗꯤ ꯑꯌꯥꯝꯕ ꯁꯔꯨꯛ ꯂꯣꯏꯁꯤꯟꯈ꯭ꯔꯒ ꯃꯅꯤꯄꯨꯔꯒꯤꯗꯤ ꯍꯧꯖꯤꯛ ꯐꯥꯎꯕ ꯄ꯭ꯔꯣꯁꯦꯁ ꯂꯣꯏꯗꯅ ꯂꯩꯔꯦ꯫ ꯋꯥꯐꯝꯁꯤꯡ ꯑꯁꯤ ꯅꯨꯡꯊꯤꯜ ꯀꯪꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯖꯃꯥꯟꯗꯥꯔꯒꯤ ꯑꯣꯏꯅ ꯃꯤꯑꯣꯏ 414 ꯚꯥꯏꯚꯥ ꯂꯣꯏꯈ꯭ꯔꯦ꯫ ꯔꯥꯏꯐꯜꯃꯦꯟꯒꯤ ꯑꯣꯏꯅ ꯃꯤꯑꯣꯏ 6,650ꯔꯣꯝ ꯈꯟꯈꯤꯕ ꯑꯗꯨ ꯉꯁꯤ ꯐꯥꯎꯕ ꯄ꯭ꯔꯣꯁꯦꯁ ꯂꯣꯏꯁꯤꯟꯗꯅ ꯂꯩꯔꯦ꯫ ꯃꯁꯤꯅ ꯑꯉꯥꯡꯁꯤꯡꯒꯤ ꯄꯨꯟꯁꯤ ꯃꯥꯡꯕ ꯌꯥꯕꯒꯤ ꯐꯤꯕꯝꯗ ꯂꯩꯔꯦ꯫ CMꯅꯁꯨ ꯑꯦꯁꯦꯝꯕ꯭ꯂꯤꯗ IRB battalion ꯑꯅꯤꯒꯤ ꯁꯦꯇꯜ ꯇꯧꯕ ꯂꯣꯏꯈ꯭ꯔꯦ ꯍꯥꯏꯅꯁꯨ ꯐꯣꯡꯗꯣꯛꯄ ꯂꯩꯔꯕꯁꯨ ꯉꯁꯤ ꯐꯥꯎꯕ ꯄ꯭ꯔꯣꯁꯦꯁ ꯂꯣꯏꯁꯤꯟꯗꯅ ꯂꯩꯔꯤ ꯍꯥꯏꯈꯤ꯫ ꯀꯪꯂꯥ ꯀꯟꯕꯗ ꯁꯔꯨꯛ ꯌꯥꯈꯤꯕꯤ ꯏꯃꯥꯁꯤꯡꯅ ꯕ꯭ꯔꯤꯟꯗꯥꯕꯨ ꯁꯧꯒꯠꯇꯨꯅ ꯋꯥꯁꯛ ꯂꯧꯈ꯭ꯔꯦ꯫ ꯂꯥꯛꯀꯗꯧꯔꯤꯕ 12ꯁꯨꯕ ꯖꯦꯅꯔꯦꯜ ꯏꯂꯦꯛꯁꯟꯗ ꯌꯥꯏꯁ꯭ꯀꯨꯜ ꯀꯦꯟꯗ꯭ꯔꯗ ꯃꯤꯔꯦꯞ ꯑꯣꯏꯅ ꯊꯣꯔꯛꯂꯤꯕꯤ ꯊꯧꯅꯥꯎꯖꯝ ꯕ꯭ꯔꯤꯟꯗꯥꯕꯨ ꯀꯪꯂꯩꯄꯥꯛ ꯑꯁꯤꯒꯤ ꯂꯥꯏꯐꯝꯂꯦꯟ ꯑꯣꯏꯔꯤꯕ ꯀꯪꯂꯥꯕꯨ ꯀꯟꯕꯤꯈꯤꯕꯤ ꯂꯥꯏꯒꯨꯝꯂꯕꯤ ꯏꯃꯥꯁꯤꯡ ꯑꯃꯗꯤ ꯌꯨꯅꯤꯚꯔꯁꯦꯜ ꯃꯥꯗꯔ ꯑꯣꯔꯒꯅꯥꯏꯖꯦꯁꯟꯅ ꯃꯄꯨꯡ ꯐꯥꯅ ꯁꯧꯒꯠꯂꯒꯅꯤ ꯍꯥꯏꯕꯒ ꯂꯣꯏꯅꯅ ꯏꯝꯐꯥꯜ ꯋꯦꯁꯀꯤ ꯂꯝꯕꯣꯏ ꯈꯣꯡꯅꯥꯡꯈꯣꯡꯗ ꯂꯩꯕ ꯏꯃꯥ ꯇꯝꯐꯥ ꯋꯥꯉꯝꯂꯣꯟꯒꯤ ꯃꯐꯝꯗ ꯋꯥꯁꯛ ꯄꯔꯩ ꯂꯧꯕꯒꯤ ꯊꯧꯔꯝ ꯄꯥꯡꯊꯣꯛꯈ꯭ꯔꯦ꯫ ꯊꯧꯅꯥꯎꯖꯝ ꯕ꯭ꯔꯤꯟꯗꯥꯕꯨ ꯌꯨꯅꯤꯚꯔꯁꯦꯜ ꯃꯥꯗꯔ ꯑꯣꯔꯒꯅꯥꯏꯖꯦꯁꯟꯒꯤ ꯄ꯭ꯔꯁꯤꯗꯦꯟꯠ M ꯁꯣꯔꯣꯂꯩꯃ, ꯅꯨꯄꯤ ꯁꯃꯥꯖꯀꯤ ꯏꯃꯥ ꯔꯝꯅꯤ ꯑꯃꯗꯤ ꯑꯣꯜ ꯃꯅꯤꯄꯨꯔ ꯗꯂꯤꯠ ꯗꯤꯕꯂꯞꯃꯦꯟꯠ ꯑꯦꯁꯣꯁꯤꯌꯦꯁꯟꯒꯤ ꯄ꯭ꯔꯁꯤꯗꯦꯟꯠ TM Rajen ꯑꯌꯥꯡꯕꯅ ꯋꯥꯁꯛ ꯂꯧꯕꯒꯤ ꯊꯧꯔꯝ ꯄꯥꯡꯊꯣꯛꯈꯤꯕꯅꯤ꯫ ꯊꯧꯔꯝ ꯑꯗꯨꯗ ꯕ꯭ꯔꯤꯟꯗꯥꯅ ꯐꯣꯡꯗꯣꯛꯈꯤꯕꯗ, ꯅꯨꯄꯤꯁꯤꯡꯅ ꯂꯩꯉꯥꯛꯄ ꯌꯥꯎꯗꯨꯅ ꯑꯩꯈꯣꯏꯒꯤ ꯈꯨꯟꯅꯥꯏ ꯑꯁꯤ ꯆꯨꯝꯊꯣꯛꯄ ꯃꯊꯧ ꯇꯥꯔꯦ꯫ ꯍꯧꯖꯤꯛ ꯃꯅꯤꯄꯨꯔ ꯈꯨꯟꯅꯥꯏ ꯑꯁꯤ ꯑꯔꯨꯕ ꯐꯤꯕꯝꯗ ꯂꯩꯔꯦ, ꯀꯥꯡꯈꯣꯡ ꯆꯥꯏꯔꯦ꯫ ꯅꯨꯄꯤꯁꯤꯡꯅ ꯁꯦꯟꯖꯥ ꯊꯨꯝꯖꯥꯗꯒꯤ ꯂꯥꯞꯅ ꯂꯩꯅꯅꯕ ꯍꯣꯠꯅꯃꯤꯟꯅꯁꯤ ꯍꯥꯏꯈꯤ꯫ ꯊꯧꯔꯝ ꯑꯗꯨꯗ ꯁꯔꯨꯛ ꯌꯥꯈꯤꯕ M ꯁꯣꯔꯣꯅ ꯄꯥꯡꯊꯣꯛꯀꯗꯧꯔꯤꯕ ꯏꯂꯦꯛꯁꯟ ꯑꯁꯤꯗ ꯑꯩꯈꯣꯏꯅ ꯑꯐꯕ ꯀꯦꯟꯗꯤꯗꯦꯠ ꯈꯟꯁꯤ, ꯃꯤꯌꯥꯝꯒꯤ ꯊꯕꯛ ꯇꯧꯒꯗꯕ ꯈꯟꯁꯤ, ꯂꯣꯏꯅꯅ ꯗ꯭ꯔꯒꯄꯨ ꯃꯨꯠꯊꯠꯅꯕ ꯑꯆꯧꯕ ꯊꯧꯗꯥꯡ ꯂꯧꯔꯤꯕꯤ ꯕ꯭ꯔꯤꯟꯗꯥꯕꯨ ꯊꯧꯅꯤꯕꯒ ꯂꯣꯏꯅꯅ ꯂꯥꯏꯔꯦꯝꯕꯤꯒꯤ ꯁꯤꯟꯊꯥ ꯃꯉꯣꯟꯗ ꯁꯤꯟꯅꯕꯤꯕꯒ ꯂꯣꯏꯅꯅ ꯕ꯭ꯔꯤꯟꯗꯥꯅ ꯑꯔꯥꯟꯕ ꯇꯧꯔꯝꯂꯕꯗꯤ ꯃꯍꯥꯛꯄꯨꯁꯨ ꯃꯥꯡꯕ ꯑꯣꯏꯁꯅꯨ ꯍꯥꯏꯅꯁꯨ ꯐꯣꯡꯗꯣꯛꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫